ꯌꯥꯏꯐꯕꯤꯅ ꯆꯦꯟꯊꯣꯛꯈꯤꯕ ꯑꯗꯨꯗꯩ ꯕꯤꯅꯥ ꯑꯃꯗꯤ ꯃꯦꯝꯆꯥ ꯔꯥꯖꯦꯟꯁꯨ ꯆꯦꯟꯊꯣꯔꯛꯏ꯫ ꯑꯗꯨꯕꯨ ꯀꯔꯣꯝꯗ ꯆꯠꯈꯤꯕꯅꯣ ꯎꯍꯧꯗ꯭ꯔꯦ꯫ ꯅꯨꯡꯊꯤꯜꯒꯤ ꯃꯇꯝ ꯑꯣꯏꯕꯅ ꯈꯨꯜ ꯑꯗꯨꯒꯤ ꯃꯤꯁꯨ ꯀꯌꯥ ꯇꯥꯕ ꯑꯣꯏꯗꯕꯅꯤꯅ ꯃꯤꯁꯨ ꯑꯃꯠꯇ ꯆꯠꯄ ꯎꯔꯝꯗꯦ꯫ ꯕꯤꯅꯥꯗꯨ ꯀꯞꯄꯒ ꯂꯩꯈ꯭ꯔꯦ꯫ ꯔꯥꯖꯦꯟꯅ ꯃꯦꯝꯆꯥꯗ ꯍꯥꯏꯔꯛꯏ, "ꯍꯥꯏ, ꯃꯃꯥ, ꯅꯪꯅꯦ ꯕꯤꯅꯥꯁꯦ ꯌꯨꯝꯗ ꯑꯝꯇ ꯄꯨꯁꯤꯜꯂꯨ꯫ ꯑꯩ ꯄꯨꯂꯤꯁ ꯐꯥꯎꯕꯗ ꯆꯠꯂꯨꯒꯦ꯫" ꯃꯦꯝꯆꯥꯅ, "ꯍꯣꯏ, ꯃꯣꯏ ꯄꯥꯕꯨꯡ꯫" ꯑꯁꯤ ꯍꯥꯏꯔꯒ ꯕꯤꯅꯥꯕꯨ ꯌꯨꯝꯗ ꯄꯨꯁꯤꯟꯈ꯭ꯔꯦ꯫ ꯔꯥꯖꯦꯟꯁꯨ ꯄꯨꯂꯤꯁꯀꯤ ꯃꯅꯥꯛꯇ ꯆꯠꯈ꯭ꯔꯦ꯫ ꯁꯣꯝꯗꯅ ꯌꯥꯏꯐꯕꯤꯗꯨ ꯆꯦꯜꯂꯛꯄꯅ ꯃꯥꯅ ꯆꯠꯂꯤꯕ ꯃꯐꯝ ꯑꯗꯨ ꯃꯁꯥꯅ ꯈꯪꯗꯦ꯫ ꯃꯀꯣꯛ ꯃꯅꯥ ꯃꯁꯝ ꯏꯐꯥ ꯐꯥꯕ ꯃꯈꯩ ꯑꯗꯨꯃꯛ ꯆꯦꯜꯂꯛꯏ꯫ ꯃꯥꯅ ꯁꯨꯝ ꯂꯥꯛꯄꯗ ꯅꯨꯃꯤꯠ ꯇꯥꯁꯤꯜꯂꯛꯏ꯫ ꯃꯥꯗꯤ ꯊꯧꯋꯥ ꯁꯥꯗꯦ꯫ ꯃꯥꯅ ꯆꯠꯄ ꯑꯗꯨꯗ ꯑꯗꯨꯃꯛ ꯆꯠꯂꯒ ꯂꯩ꯫ ꯆꯥꯛꯁꯨ ꯂꯥꯝꯂꯛꯂꯗꯨꯅ ꯍꯣꯇꯦꯜ ꯑꯃꯗ ꯆꯪꯂꯒ ꯆꯥꯛ ꯄꯤꯌꯨ ꯍꯥꯏꯔꯨꯏ꯫ "ꯑꯩ ꯆꯥꯛ ꯂꯥꯝꯃꯦ, ꯆꯥꯛ ꯄꯤꯌꯨ꯫" ꯍꯣꯇꯦꯜ ꯐꯝꯂꯤꯕꯤ ꯅꯨꯄꯤ ꯑꯗꯨꯅ, "ꯀꯗꯥꯏꯗꯒꯤ ꯑꯉꯥꯎꯕꯤꯅꯣꯅꯦ? ꯍꯩ, ꯆꯠꯂꯨ, ꯆꯠꯂꯨ, ꯆꯥꯛꯀ ꯂꯩꯇꯦꯀꯣ꯫" ꯑꯁꯤ ꯍꯥꯏꯔꯒ ꯌꯥꯏꯐꯕꯤꯕꯨ ꯃꯁꯝ ꯑꯗꯨ ꯄꯥꯏꯔꯒ ꯏꯟꯊꯣꯔꯛꯏ꯫ ꯌꯥꯏꯐꯕꯤꯗꯨ ꯈꯨꯅꯤꯡꯗ ꯁꯣꯛꯄ ꯑꯗꯨꯗ ꯀꯞꯂꯤ ꯀꯞꯂꯤ ꯇꯧꯔꯒ ꯇꯞꯅ ꯍꯧꯒꯠꯂꯤ꯫ ꯑꯗꯨꯒ ꯃꯈꯨꯠ ꯅꯥꯝꯃꯅ ꯈꯨꯅꯤꯡ ꯑꯗꯨ ꯅꯥꯟ ꯅꯥꯟꯗꯅ ꯆꯠꯂꯤ꯫ ꯅꯨꯃꯤꯗꯥꯡꯒꯤ ꯄꯨꯡ 8ꯃꯨꯛ ꯍꯦꯜꯂꯦ꯫ ꯆꯤꯡꯂꯦꯝꯕ ꯍꯜꯂꯛꯇꯕ ꯑꯗꯨꯗ ꯊꯔꯣꯅ ꯀꯣꯜ ꯇꯧꯔꯛꯏ꯫ ꯆꯤꯡꯂꯦꯝꯕꯅ, "ꯍꯜꯂꯣ, ꯏꯃꯥꯁꯦ꯫" "ꯊꯣꯏꯕ, ꯅꯪꯕꯨ ꯍꯜꯂꯛꯇ꯭ꯔꯤꯕꯣ?" "ꯏꯃꯥꯁꯤ, ꯑꯩ ꯂꯥꯛꯑꯦ, ꯂꯥꯛꯑꯦ, ꯂꯥꯛꯄ ꯍꯧꯔꯦ꯫" "ꯐꯔꯦ, ꯐꯔꯦ, ꯑꯗꯨꯗꯤ꯫" ꯑꯁꯤ ꯍꯥꯏꯔꯒ ꯐꯣꯟ ꯑꯗꯨ ꯊꯝꯈ꯭ꯔꯦ꯫ ꯌꯥꯏꯐꯕꯤꯗꯨ ꯂꯝꯕꯤꯗ ꯁꯨꯝ ꯂꯥꯛꯏ꯫ ꯑꯃꯝꯕ ꯑꯗꯨꯗ ꯃꯁꯝ ꯃꯅꯥ ꯏꯐꯥ ꯐꯥꯗꯨꯅ, ꯃꯀꯣꯛ ꯑꯗꯨ ꯍꯣꯠ ꯍꯣꯠꯇꯨꯅ, ꯃꯃꯥꯏ ꯑꯗꯨ ꯂꯩ ꯂꯩꯗꯅ ꯑꯁꯨꯝ ꯂꯥꯛꯏ꯫ ꯂꯝꯕꯤꯗꯨꯒꯤ ꯃꯇꯥꯏ ꯑꯣꯏꯔꯞꯅ ꯅꯨꯄꯥ ꯃꯔꯤꯈꯛ ꯌꯨ ꯊꯛꯇꯨꯅ ꯂꯩ꯫ ꯇꯣꯝꯕꯅ, "ꯑꯩ ꯌꯥꯗ꯭ꯔꯦ, ꯉꯝꯗ꯭ꯔꯦ, ꯅꯣꯏ ꯂꯣꯏꯁꯤꯜꯂꯣꯍꯦ꯫" ꯁꯣꯅꯤꯅ, "ꯍꯣꯏꯗ, ꯍꯣꯏꯗ꯫" ꯏꯕꯣꯝꯆꯥ ꯃꯃꯥꯏ ꯑꯗꯨ ꯑꯣꯟꯊꯣꯛꯇꯨꯅ ꯌꯦꯡꯂꯛꯄꯗ ꯂꯥꯞꯇꯛꯅ ꯃꯃꯤ ꯁꯥꯃꯤ ꯅꯨꯄꯤ ꯑꯃ ꯆꯠꯂꯤꯕꯗꯨ ꯎꯔꯛꯏ꯫ "ꯚꯥꯏ, ꯑꯁꯤꯗꯤ ꯅꯨꯄꯤ ꯅꯠꯇ꯭ꯔꯣ?" ꯇꯣꯝꯕ ꯑꯃꯗꯤ ꯁꯣꯅꯤ ꯍꯦꯟꯕꯗꯨ ꯑꯣꯟꯊꯣꯛꯇꯨꯅ ꯌꯦꯡꯂꯛꯏ꯫ "ꯀꯥꯏ?" ꯑꯍꯨꯝꯗꯨꯁꯨ ꯎꯔꯦ꯫ ꯇꯣꯝꯕꯅ, "ꯑꯁꯤ ꯅꯨꯄꯤꯁꯦ ꯑꯩ ꯅꯥꯛꯇ ꯄꯨꯔꯛꯎ꯫" ꯍꯦꯟꯕꯅ ꯃꯃꯤꯠ ꯑꯗꯨ ꯈꯨꯖꯤꯜꯂꯒ, "ꯑꯁꯤꯗꯤ ꯑꯉꯥꯎꯕꯤꯅꯤꯗ꯫" ꯇꯣꯝꯕꯅ, "ꯑꯉꯥꯎꯕꯤ ꯑꯣꯏꯁꯨ ꯆꯠꯂꯣꯅꯦꯀꯣ꯫" ꯁꯣꯅꯤ ꯑꯃꯗꯤ ꯍꯦꯟꯕꯗꯨ ꯍꯧꯒꯠꯂꯒ ꯍꯥꯏꯔꯤ ꯍꯥꯏꯔꯤ ꯌꯥꯏꯐꯕꯤꯒꯤ ꯅꯥꯛꯇ ꯂꯥꯛꯏ꯫ ꯌꯥꯏꯐꯕꯤꯁꯨ ꯃꯃꯥꯡꯗ ꯅꯨꯄꯥ ꯑꯅꯤꯅ ꯂꯦꯞꯄ ꯑꯗꯨꯗ ꯀꯤꯅ ꯐꯤꯖꯤ ꯑꯗꯨ ꯀꯟꯅ ꯄꯥꯏꯁꯤꯟꯖꯗꯨꯅ, "ꯅꯣꯏ ꯀꯅꯥꯅꯣ ꯍꯥ?" ꯍꯦꯟꯕ ꯅꯣꯛꯐꯦꯠ ꯇꯧꯔꯒ, "ꯍꯥꯏ ꯍꯥꯏ, ꯃꯁꯛ ꯐꯥꯎꯗꯤ ꯑꯗꯨꯝ ꯌꯥꯏꯅꯦ, ꯑꯉꯥꯎꯕꯤ ꯑꯣꯏꯔꯁꯨ꯫" ꯁꯣꯅꯤꯅ, "ꯍꯥꯏ, ꯂꯥꯛꯑꯣ ꯁꯤꯗ꯫" ꯌꯥꯏꯐꯕꯤꯅ, "ꯀꯥꯏꯗꯅꯣ?" ꯍꯦꯟꯕꯅ, "ꯑꯣ, ꯑꯁꯤꯗ ꯂꯥꯛꯑꯣ꯫" ꯌꯥꯏꯐꯕꯤꯅ, "ꯑꯗꯨꯗꯤ ꯑꯩ ꯆꯥꯛ ꯄꯤꯖꯕ ꯉꯝꯒꯗ꯭ꯔꯥ?" ꯁꯣꯅꯤꯅ ꯑꯃꯨꯛ, "ꯂꯥꯛꯑꯣ, ꯂꯥꯛꯑꯣ, ꯆꯥꯛꯇ ꯅꯠꯇꯦ, ꯃꯌꯥꯝ ꯄꯤꯖꯅꯤ꯫" ꯑꯁꯤ ꯍꯥꯏꯔꯒ ꯌꯥꯏꯐꯕꯤꯕꯨ ꯇꯣꯝꯕ ꯍꯣꯏꯅ ꯂꯩꯔꯤꯕ ꯑꯗꯣꯝꯗ ꯄꯨꯗꯨꯅ ꯂꯥꯛꯏ꯫ ꯇꯣꯝꯕ ꯅꯣꯛꯐꯦꯠ ꯇꯧꯔꯒ, "ꯑꯉꯥꯎꯕꯤ ꯑꯣꯏꯔꯁꯨ ꯌꯥꯏꯅꯦ, ꯅꯠꯇ꯭ꯔꯣ?" ꯌꯥꯏꯐꯕꯤꯗꯨ ꯏ ꯀꯥꯕꯤ ꯍꯥꯏꯕꯗꯨ ꯑꯣꯏꯔꯦ꯫ ꯃꯥꯒꯤ ꯑꯁꯥꯎꯕ ꯍꯥꯏꯔꯒꯗꯤ ꯑꯉꯥꯎꯕꯤ ꯍꯥꯏꯔꯤꯕ ꯋꯥꯍꯩ ꯑꯁꯤꯅꯤ꯫ ꯃꯁꯥ ꯑꯗꯨ ꯏ ꯀꯥꯕ ꯍꯦꯟꯃꯟꯕꯗꯩ ꯇꯣꯝꯕꯒꯤ ꯃꯃꯥꯏꯗ ꯀꯤꯟꯅ ꯊꯤꯜꯂꯤ꯫ ꯇꯣꯝꯕꯗꯨ ꯌꯨꯒꯤ ꯅꯤꯁꯥꯒ ꯉꯥꯏꯍꯥꯛ ꯑꯗꯨꯗ ꯁ꯭ꯋꯥꯏ ꯃꯥꯡꯉꯤ꯫ ꯍꯦꯟꯕ, ꯁꯣꯅꯤ, ꯏꯕꯣꯝꯆꯥ ꯃꯣꯏ ꯑꯍꯨꯝꯅ ꯌꯥꯏꯐꯕꯤꯕꯨ ꯃꯈꯨꯠ ꯐꯥꯖꯤꯜꯂꯤ꯫ ꯌꯥꯏꯐꯕꯤ ꯁꯥꯎꯅ, "ꯑꯩ ꯊꯥꯗꯣꯛꯑꯣ!" ꯇꯣꯝꯕ ꯃꯃꯥꯏ ꯑꯗꯨ ꯅꯣꯡꯈꯠꯂꯛꯏ꯫ "ꯑꯉꯥꯎꯕꯤ ꯅꯪꯒꯨꯝꯕꯅꯁꯨ ꯑꯩꯕꯨ ꯎꯁꯤꯠꯇꯕ ꯁꯥꯏ꯫" ꯑꯁꯤ ꯍꯥꯏꯔꯒ ꯌꯥꯏꯐꯕꯤꯕꯨ ꯈꯨꯄꯥꯛꯅ ꯊꯥꯒꯦ ꯇꯧꯕꯗ ꯀꯔꯣꯝꯗꯒꯤꯅꯣ ꯈꯪꯍꯧꯗꯦ, ꯇꯣꯝꯕꯒꯤ ꯃꯈꯨꯠ ꯑꯗꯨ ꯇꯥꯞ ꯐꯥꯔꯛꯄ꯫ ꯇꯣꯝꯕꯗꯨ ꯃꯃꯥꯏ ꯑꯣꯟꯊꯣꯛꯇꯨꯅ ꯌꯦꯡꯂꯛꯏ꯫ ꯆꯤꯡꯂꯦꯝꯕ ꯑꯁꯥꯎꯕ ꯁꯛꯐꯝꯗ ꯃꯃꯤꯠ ꯑꯅꯤꯗꯨ ꯉꯥꯡꯁꯪ ꯉꯥꯡꯅ ꯇꯣꯝꯕꯗ ꯌꯦꯡꯂꯒ ꯂꯩꯔꯝꯃꯤ꯫ ꯑꯍꯨꯝꯗꯨꯁꯨ ꯌꯥꯏꯐꯕꯤꯕꯨ ꯊꯥꯗꯣꯛꯑꯒ ꯆꯤꯡꯂꯦꯝꯕꯒꯤ ꯃꯅꯥꯛꯇ ꯆꯪꯁꯤꯜꯂꯛꯏ꯫ ꯃꯔꯤꯗꯨ ꯃꯤꯀꯨꯞ ꯐꯥꯗꯦ, ꯆꯤꯡꯂꯦꯝꯕꯅ ꯑꯃꯨꯛ ꯑꯃꯨꯛ ꯔꯥꯎꯟ ꯀꯤꯛ ꯑꯃꯃꯝ ꯄꯤꯕꯗ ꯅꯤꯁꯥꯒꯤ ꯃꯌꯥꯏꯅ ꯍꯧꯒꯠꯄ ꯐꯥꯎ ꯉꯝꯗ꯭ꯔꯦ꯫ ꯆꯤꯡꯂꯦꯝꯕꯗꯨ ꯌꯥꯏꯐꯕꯤꯗ ꯌꯦꯡꯂꯛꯏ꯫ ꯃꯝꯕꯅꯤꯅ ꯃꯁꯛꯇꯤ ꯀꯌꯥ ꯂꯥꯛꯁꯤꯟꯗꯦ꯫ ꯌꯥꯏꯐꯕꯤꯒꯤ ꯃꯅꯥꯛꯇ ꯇꯞꯅ ꯆꯪꯁꯤꯜꯂꯒ, "ꯏꯆꯟ, ꯅꯪꯕꯨ ꯀꯥꯏꯗꯩꯅꯣ?" ꯌꯥꯏꯐꯕꯤꯗꯨ ꯃꯃꯥꯏ ꯑꯗꯨ ꯈꯨꯝꯖꯤꯟꯗꯨꯅ ꯂꯩꯔꯝꯕꯅꯤ꯫ ꯑꯗꯨꯕꯨ ꯆꯤꯡꯂꯦꯝꯕꯅ ꯋꯥ ꯉꯥꯡꯂꯛꯄ ꯑꯗꯨꯗ ꯐꯠ ꯃꯈꯨꯠ ꯑꯗꯨ ꯂꯧꯊꯣꯔꯛꯏ꯫ ꯆꯤꯡꯂꯦꯝꯕꯗꯨ ꯌꯥꯏꯐꯕꯤ ꯎꯕꯗ ꯉꯛꯅ ꯌꯦꯡꯉꯒ ꯂꯩ꯫ ꯌꯥꯏꯐꯕꯤꯁꯨ ꯍꯔꯥꯎꯅ ꯆꯤꯡꯂꯦꯝꯕꯕꯨ ꯎꯖꯕ ꯃꯤꯀꯨꯞꯇ ꯍꯔꯥꯎꯅ ꯀꯣꯟꯁꯤꯜꯂꯤ꯫ "ꯗꯗꯥ!" ꯆꯤꯡꯂꯦꯝꯕꯗꯨ ꯉꯛꯅ ꯑꯗꯨꯃꯛ ꯇꯨꯃꯤꯟꯅ ꯂꯩ꯫ ꯌꯥꯏꯐꯕꯤꯗꯨ ꯍꯤꯛ ꯍꯤꯛ ꯀꯞꯄꯒ, "ꯗꯗꯥ, ꯃꯣꯏꯅ ꯑꯩ ꯐꯨꯏꯅꯤꯅꯦ!" ꯑꯁꯤ ꯍꯥꯏꯔꯒ ꯆꯤꯡꯂꯦꯝꯕꯒꯤ ꯃꯊꯥꯗꯩ ꯊꯣꯛꯂꯛꯇꯨꯅ, "ꯇꯨ, ꯌꯦꯡꯉꯣ, ꯉꯁꯥꯏ ꯑꯩꯅ ꯆꯥꯛ ꯈꯤꯇꯪ ꯆꯥꯒꯦ ꯍꯥꯏꯔꯨꯕꯩꯅꯦ꯫ ꯇꯨ, ꯃꯣꯏꯅ ꯏꯟꯊꯣꯔꯤꯅꯤꯅꯦ!" ꯆꯤꯡꯂꯦꯝꯕꯗꯨ ꯌꯥꯏꯐꯕꯤꯒꯤ ꯑꯁꯣꯛꯄ ꯑꯗꯨ ꯎꯕꯗ ꯈꯔ ꯄꯥꯈꯠꯅ, "ꯑꯦ, ꯂꯥꯛꯑꯣ, ꯍꯤꯗꯥꯛ ꯍꯥꯞꯄꯤꯒꯦ꯫" ꯌꯥꯏꯐꯕꯤꯁꯨ ꯄꯦꯔꯤ ꯄꯦꯔꯤ ꯇꯧꯔꯒ ꯑꯗꯨꯃꯛ ꯆꯤꯡꯂꯦꯝꯕꯒꯤ ꯃꯇꯨꯡ ꯏꯟꯅꯩ꯫ ꯒꯥꯔꯤ ꯈꯥꯝꯂꯤꯕ ꯑꯗꯨꯗ ꯂꯥꯛꯑꯒ ꯒꯥꯔꯤ ꯑꯗꯨꯒꯤ ꯃꯅꯨꯡꯗ ꯍꯤꯗꯥꯛ ꯑꯗꯨ ꯇꯩꯕꯤꯔꯤ꯫ ꯌꯥꯏꯐꯕꯤ ꯑꯅꯥꯕ ꯑꯗꯨ ꯍꯤꯗꯥꯛ ꯍꯥꯞꯄꯩ ꯆꯤꯛꯂꯗꯨꯅ, "ꯑꯌꯣꯃꯥ, ꯊꯨꯞꯄꯦ!" ꯆꯤꯡꯂꯦꯝꯕꯅ ꯌꯥꯏꯐꯕꯤꯒꯤ ꯃꯈꯨꯠ ꯑꯗꯨ ꯊꯥꯡꯒꯠꯂꯒ ꯃꯆꯤꯟ ꯑꯗꯨꯅ ꯀꯥꯝꯕꯤꯔꯤ꯫ ꯌꯥꯏꯐꯕꯤꯗꯨ ꯅꯣꯃꯤ ꯅꯣꯃꯤ ꯇꯧꯔꯒ, "ꯗꯗꯥ, ꯑꯩꯁꯦ ꯗꯗꯥꯅ ꯌꯥꯝ ꯅꯨꯡꯁꯤꯖꯥꯅꯤꯀꯣ꯫ ꯑꯩꯅ ꯅꯍꯥꯟ ꯗꯗꯥꯒ ꯊꯦꯡꯅꯕꯗ ꯀꯩꯒꯤꯅꯣꯕ ꯑꯩꯅ ꯃꯤꯀꯞ ꯊꯣꯛꯂꯛꯄꯗ ꯗꯗꯥ ꯂꯩꯔꯝꯗ꯭ꯔꯤꯗꯣ? ꯑꯩ ꯀꯌꯥꯝ ꯀꯞꯄꯤ ꯈꯪꯕ꯭ꯔꯥ?" ꯆꯤꯡꯂꯦꯝꯕꯗꯨ ꯌꯥꯏꯐꯕꯤꯒꯤ ꯋꯥꯍꯩ ꯑꯗꯨꯗ ꯃꯁꯥ ꯑꯗꯨ ꯅꯨꯡꯉꯥꯏꯇꯕ ꯐꯥꯎꯏ, ꯑꯗꯨꯕꯨ ꯀꯩꯁꯨ ꯍꯥꯏꯗꯦ꯫ ꯌꯥꯏꯐꯕꯤꯗꯨ ꯃꯈꯥ ꯑꯗꯨꯃꯛ ꯇꯥꯔꯛꯏ꯫ "ꯗꯗꯥ, ꯏꯆꯥꯊꯣꯏꯒ ꯑꯩꯒꯅꯦ ꯑꯗꯨꯝ ꯂꯩꯖꯥꯅꯤ, ꯋꯥꯔꯤꯁꯨ ꯑꯗꯨꯝ ꯁꯥꯟꯅꯩ, ꯏꯆꯥꯊꯣꯏꯒ ꯑꯩꯒꯗꯤ꯫" ꯆꯤꯡꯂꯦꯝꯕꯗꯨ ꯇꯞꯅ, "ꯅꯪꯕꯨ ꯆꯥꯛ ꯆꯥꯔꯕꯣ?" ꯌꯥꯏꯐꯕꯤꯗꯨ ꯄꯦꯔꯒ, "ꯀꯥꯏꯗꯩ ꯆꯥꯛꯅꯣ? ꯑꯩ ꯀꯩꯝ ꯆꯥꯔꯛꯇꯦ, ꯉꯁꯥꯏꯁꯨ ꯆꯥꯗꯦ, ꯑꯩ ꯌꯥꯝ ꯂꯥꯝꯃꯦ꯫" ꯆꯤꯡꯂꯦꯝꯕꯗꯨ ꯎꯄꯥꯏ ꯂꯩꯇꯦ, ꯅꯨꯃꯤꯗꯥꯡꯁꯨ ꯊꯦꯡꯖꯤꯜꯂꯛꯂꯕꯅꯤꯅ ꯍꯣꯇꯦꯜꯗ ꯆꯠꯂꯦ, ꯑꯗꯨꯁꯨ ꯑꯣꯏꯔꯔꯣꯏ ꯈꯜꯂꯤ꯫ ꯀꯣꯟꯅ ꯈꯟꯕ ꯌꯥꯕ ꯈꯜꯂꯕ ꯃꯇꯨꯡ ꯃꯃꯥꯗ ꯐꯖꯅ ꯍꯥꯏꯔꯒꯦ ꯈꯟꯗꯨꯅ ꯌꯥꯏꯐꯕꯤꯕꯨ ꯄꯨꯗꯨꯅ ꯃꯌꯨꯝꯗ ꯍꯜꯂꯛꯏ꯫ ꯃꯌꯨꯝꯗ ꯌꯧꯔꯗꯨꯅ ꯀꯨꯝꯊꯔꯛꯏ, ꯑꯗꯨꯒ ꯌꯥꯏꯐꯕꯤꯕꯨ ꯄꯨꯗꯨꯅ ꯆꯪꯂꯛꯏ꯫ ꯊꯔꯣꯁꯨ ꯃꯄꯥꯟꯗ ꯐꯝꯃꯒ ꯃꯆꯥꯕꯨ ꯍꯜꯂꯛꯄ ꯉꯥꯏꯔꯝꯕꯅꯤ꯫ ꯃꯆꯥꯅ ꯅꯨꯄꯤ ꯑꯃꯒ ꯆꯪꯂꯛꯄ ꯎꯕꯗ ꯍꯔꯥꯎꯅ ꯆꯦꯟꯁꯤꯜꯂꯛꯏ꯫ ꯑꯗꯨꯕꯨ ꯌꯥꯏꯐꯕꯤ ꯎꯕꯗ ꯉꯛꯅ ꯌꯦꯡꯂꯒ ꯂꯩ꯫ ꯌꯥꯏꯐꯕꯤꯗꯤ ꯀꯩꯝ ꯊꯧꯁꯥꯗꯅ ꯃꯀꯣꯛ ꯑꯗꯨ ꯂꯩ ꯂꯩꯗꯨꯅ ꯆꯪꯂꯛꯄꯗꯨ ꯎꯕꯗ ꯊꯔꯣꯗꯨ ꯉꯛꯅ ꯑꯗꯨꯃꯛ ꯌꯦꯡꯂꯒ ꯂꯩ꯫ ꯌꯥꯏꯐꯕꯤꯗꯨ ꯊꯔꯣꯗ ꯌꯦꯡꯂꯒ, "ꯗꯗꯥ, ꯑꯁꯤ ꯅꯨꯄꯤꯁꯤꯅ ꯀꯅꯥꯅꯣ?" ꯆꯤꯡꯂꯦꯝꯕ ꯇꯞꯅ ꯃꯃꯥꯗ ꯍꯥꯏꯐꯦꯠ ꯌꯦꯡꯉꯤ, ꯑꯗꯨꯒ, "ꯑꯁꯤꯅ ꯏꯃꯥꯁꯤꯅꯦ꯫" ꯌꯥꯏꯐꯕꯤꯅ, "ꯑꯣ, ꯑꯣ, ꯑꯗꯣ ꯑꯩ ꯆꯥꯛ ꯂꯥꯝꯃꯦꯕ꯫" "ꯂꯥꯛꯑꯣ, ꯆꯥꯔꯁꯦ꯫" ꯑꯁꯤ ꯍꯥꯏꯔꯒ ꯃꯈꯨꯠ ꯑꯗꯨ ꯁꯝꯃꯒ ꯄꯨꯁꯤꯟꯈ꯭ꯔꯦ꯫ ꯊꯔꯣ ꯉꯛꯅ ꯌꯦꯡꯂꯒ ꯂꯩ꯫ ꯃꯥꯁꯨ ꯏꯃꯨꯡꯗ ꯄ꯭ꯔꯞ ꯄ꯭ꯔꯞ ꯆꯪꯉꯛꯏ꯫ ꯌꯥꯏꯐꯕꯤꯗꯨ ꯆꯥꯛ ꯄꯤꯖꯅꯕ ꯍꯥꯏꯗꯨꯅ ꯆꯤꯡꯂꯦꯝꯕꯗꯨ ꯆꯥꯛ ꯊꯤꯕꯤꯗꯨꯅ ꯌꯥꯏꯐꯕꯤꯕꯨ ꯄꯤꯖꯔꯤ꯫ ꯌꯥꯏꯐꯕꯤꯗꯨ ꯆꯥꯛ ꯑꯗꯨ ꯅꯪꯍꯧꯔꯣꯏ ꯃꯇꯥꯒꯨꯝꯅ ꯀꯤꯠ ꯀꯤꯠ ꯅꯝꯃꯒ ꯆꯥꯏ꯫ ꯆꯤꯡꯂꯦꯝꯕꯗꯨ ꯌꯥꯏꯐꯕꯤꯒꯤ ꯃꯇꯧ ꯑꯗꯨꯗ ꯃꯁꯥ ꯈꯪꯗ ꯆꯤꯝꯕꯥꯜꯗ ꯅꯣꯛꯐꯦꯠ ꯇꯧꯔꯛꯏ꯫ ꯊꯔꯣꯗꯨ ꯆꯤꯡꯂꯦꯝꯕꯗ ꯀꯧꯔꯛꯏ, "ꯊꯣꯏꯕ, ꯏꯃꯥꯒ ꯋꯥꯔꯤ ꯑꯝꯇ ꯁꯥꯁꯦ꯫" ꯆꯤꯡꯂꯦꯝꯕꯗꯨ ꯏꯊꯛ ꯊꯛꯀꯠꯅ, "ꯑꯧ, ꯑꯧ, ꯏꯃꯥꯁꯦ꯫" ꯌꯥꯏꯐꯕꯤꯗ ꯑꯃꯨꯛ ꯑꯣꯟꯁꯤꯜꯂꯒ, "ꯐꯝꯂꯝꯃꯨꯀꯣ, ꯑꯩꯅꯦ ꯑꯃꯨꯛ ꯊꯨꯅ ꯆꯪꯂꯛꯀꯦ꯫" ꯌꯥꯏꯐꯕꯤꯅ, "ꯊꯨꯅ ꯂꯥꯛꯎꯀꯣ ꯗꯗꯥ꯫" ꯆꯤꯡꯂꯦꯝꯕ ꯅꯣꯛꯐꯦꯠ ꯇꯧꯔꯒ, "ꯎꯝ꯫" ꯑꯁꯤ ꯍꯥꯏꯔꯒ ꯊꯣꯛꯂꯛꯏ꯫ ꯊꯔꯣ ꯃꯊꯥ ꯁꯥꯅ ꯁꯣꯐꯥ ꯑꯗꯨꯗ ꯐꯝꯃꯒ ꯂꯩꯔꯝꯃꯤ꯫ ꯆꯤꯡꯂꯦꯝꯕꯁꯨ ꯇꯞꯅ ꯃꯃꯥꯒꯤ ꯅꯥꯛꯇ ꯐꯝꯃꯤ꯫ "ꯊꯣꯏꯕ, ꯉꯁꯤ ꯅꯪꯅ ꯇꯧꯔꯤꯕꯁꯤ ꯀꯩꯅꯣ? ꯅꯪꯕꯨ ꯏꯃꯥꯅ ꯌꯨꯝ ꯑꯣꯟꯅ꯫" ꯆꯤꯡꯂꯦꯝꯕꯅ ꯐꯠ ꯊꯠꯂꯒ, "ꯏꯃꯥꯁꯦ, ꯑꯩ ꯃꯥꯕꯨ ꯆꯦꯜꯂꯛꯄ ꯅꯠꯇꯦ꯫" ꯑꯁꯤ ꯍꯥꯏꯔꯒ ꯊꯣꯛꯈꯤꯕ ꯊꯧꯗꯣꯛ ꯑꯃꯗꯤ ꯌꯥꯏꯐꯕꯤꯅ ꯑꯣꯏꯔꯤꯕ ꯐꯤꯕꯝ ꯑꯃꯅ ꯍꯣꯁꯄꯤꯇꯥꯜꯗ ꯎꯅꯈꯤꯕ, ꯃꯥꯅ ꯃꯤ ꯑꯇꯩꯕꯨꯁꯨ ꯌꯥꯗ꯭ꯔꯒ ꯑꯃꯨꯛ ꯐꯥꯎꯕ ꯎꯗ꯭ꯔꯤꯕ ꯆꯤꯡꯂꯦꯝꯕꯗꯗꯤ ꯀꯩꯝ ꯇꯧꯗ꯭ꯔꯤꯕ ꯑꯁꯤ ꯀꯩꯒꯤꯅꯣ ꯈꯪꯗꯦ꯫ ꯊꯔꯣ ꯁꯣꯔ ꯁꯥꯡꯅ ꯍꯣꯟꯗꯣꯛꯂꯒ, "ꯐꯔꯦ, ꯐꯔꯦ, ꯃꯥꯒꯤ ꯂꯝ ꯑꯃꯗꯤ ꯐꯖꯅꯅꯦ ꯃꯔꯤ ꯃꯇꯥꯗ ꯄꯥꯎ ꯄꯤꯈ꯭ꯔꯣ꯫" ꯆꯤꯡꯂꯦꯝꯕꯅ, ꯍꯣꯏ ꯃꯥꯁꯤ꯫" ꯑꯁꯨꯝꯅ ꯌꯥꯏꯐꯕꯤꯁꯨ ꯆꯥꯛ ꯆꯥꯕ ꯂꯣꯏꯔꯗꯨꯅ ꯊꯣꯛꯂꯛꯏ꯫ ꯊꯔꯣꯅ ꯌꯥꯏꯐꯕꯤ ꯊꯣꯛꯂꯛꯄ ꯎꯕꯗ, "ꯊꯣꯏꯕ, ꯏꯕꯦꯝꯃꯒꯤ ꯀꯥꯗꯣ ꯑꯁꯣꯝꯗ ꯁꯤꯗ ꯄꯨꯁꯜꯂꯣ꯫" "ꯍꯣꯏ ꯃꯥꯁꯤ꯫" ꯌꯥꯏꯐꯕꯤꯅ, "ꯗꯗꯥ, ꯑꯩꯗꯤ ꯗꯗꯥꯒꯤ ꯀꯥꯗ ꯇꯨꯝꯅꯤꯕ, ꯏꯊꯟꯗ ꯇꯨꯝꯕ ꯇꯜꯂꯦꯕ꯫" ꯆꯤꯡꯂꯦꯝꯕ ꯍꯥꯏꯐꯦꯠ ꯃꯃꯥꯒꯤ ꯃꯥꯡꯗ ꯏꯀꯥꯏꯖꯔꯝꯃꯤ꯫ "ꯑꯩꯗꯣ ꯌꯥꯗꯦꯕ꯫ ꯑꯩꯗꯣ꯫" "ꯀꯩꯅꯣ? ꯗꯗꯥ, ꯑꯩ ꯀꯤꯖꯩ ꯆꯣ꯫" ꯑꯃꯨꯛ ꯊꯔꯣꯗ ꯌꯦꯡꯂꯒ, "ꯑꯕꯣꯛ, ꯑꯩ ꯑꯇꯣꯞꯄ ꯀꯥꯗ ꯇꯨꯝꯕ ꯀꯤꯀꯣ꯫" ꯊꯔꯣꯗꯨ ꯃꯆꯥꯗ ꯌꯦꯡꯂꯒ ꯂꯩ꯫ ꯂꯩꯁꯅꯥꯁꯨ ꯃꯤ ꯂꯥꯡꯕꯒꯤ ꯃꯈꯣꯟ ꯇꯥꯏ ꯍꯥꯏꯗꯨꯅ ꯀꯨꯝꯊꯔꯛꯏ꯫ ꯌꯥꯏꯐꯕꯤ ꯎꯕꯗ ꯉꯛꯅ ꯌꯦꯡꯂꯒ ꯃꯃꯥꯒꯤ ꯅꯥꯛꯇ ꯆꯪꯁꯤꯜꯂꯛꯏ꯫ "ꯏꯃꯥꯁꯦ, ꯀꯅꯥꯅꯣ ꯃꯥ?" "ꯏꯕꯦꯝꯃ, ꯏꯃꯥꯅꯦ, ꯍꯌꯦꯡ ꯐꯖꯅ ꯍꯥꯏꯔꯒꯦ꯫ ꯅꯪꯒꯅꯦ ꯅꯆꯦꯁꯤꯒ ꯇꯨꯃꯤꯟꯅꯔꯨꯔꯣ꯫" ꯂꯩꯁꯅꯥꯗꯨ ꯇꯞꯅ, "ꯍꯣꯏ ꯃꯥꯁꯤ꯫ ꯏꯆꯦ, ꯂꯥꯛꯑꯣ꯫" ꯌꯥꯏꯐꯕꯤꯅ, "ꯇꯜꯂꯦ, ꯑꯩ ꯉꯝꯃꯣꯏꯀꯣ, ꯇꯜꯂꯦ꯫" ꯆꯤꯡꯂꯦꯝꯕꯗꯨ ꯇꯞꯅ, "ꯅꯪꯅꯦ ꯃꯥꯒ ꯇꯨꯝꯃꯨꯔꯣꯕ, ꯗꯗꯥꯗꯤꯅꯦ ꯇꯨꯝꯗꯧ ꯋꯥꯠꯂꯤꯕ, ꯃꯔꯝ ꯃꯣꯛꯄꯅꯦ, ꯆꯠꯂꯣ ꯆꯣ꯫" ꯌꯥꯏꯐꯕꯤꯗꯨ ꯄꯦꯔꯤ ꯄꯦꯔꯤ ꯇꯧꯔꯒ, "ꯃꯣꯏꯗꯤ ꯀꯅꯥꯅꯣꯁꯨ ꯈꯪꯗꯅ ꯍꯣꯔꯦꯟ ꯑꯩꯉꯣꯟꯗ ꯐꯨꯔꯛꯀꯅꯤꯕ꯫" "ꯀꯩꯒꯤ ꯐꯨꯗꯣꯏꯅꯣ? ꯐꯨꯔꯣꯏꯌꯦ꯫" "ꯃꯣꯏꯁꯦ ꯌꯥꯝꯅ ꯐꯕ꯭ꯔꯥ?" "ꯎꯝ, ꯐꯕꯅꯦ꯫ ꯆꯠꯂꯣꯀꯣ, ꯄꯣꯊꯥꯔꯨꯔꯣ꯫" ꯌꯥꯏꯐꯕꯤꯗꯨ ꯍꯔꯥꯎꯅ, "ꯍꯣꯏ ꯗꯗꯥ, ꯑꯗꯣ ꯗꯗꯥꯁꯨ ꯇꯨꯝꯃꯣꯀꯣ, ꯑꯩꯁꯨ ꯇꯨꯝꯃꯨꯔꯅꯤ꯫" ꯆꯤꯡꯂꯦꯝꯕ ꯅꯣꯛꯐꯦꯠ ꯇꯧꯏ꯫ ꯂꯩꯁꯅꯥꯗꯨ ꯃꯕꯨꯡꯗ ꯑꯃꯨꯛ ꯌꯦꯡ, ꯌꯥꯏꯐꯕꯤꯗ ꯑꯃꯨꯛ ꯌꯦꯡ ꯇꯧꯔꯒ ꯂꯩ꯫ ꯆꯤꯡꯂꯦꯝꯕꯅ, "ꯆꯟ, ꯄꯨꯁꯤꯜꯂꯣ ꯆꯠꯂꯣ꯫" ꯂꯩꯁꯅꯥꯅ, "ꯍꯣꯏ, ꯍꯣꯏ ꯌꯥꯝꯕꯨꯡ꯫" ꯑꯁꯨꯝꯅ ꯌꯥꯏꯐꯕꯤꯕꯨ ꯂꯩꯁꯅꯥꯅ ꯄꯨꯁꯤꯜꯂꯒ ꯃꯥꯒꯤ ꯀꯥꯗ ꯄꯨꯁꯤꯟꯈ꯭ꯔꯦ꯫ ꯊꯔꯣꯗꯨ ꯌꯥꯏꯐꯕꯤꯗ ꯃꯨꯟꯅ ꯌꯦꯡꯖꯩ꯫ ꯊꯔꯣꯅ, "ꯊꯣꯏꯕ꯫" ꯊꯔꯣꯁꯨ ꯁꯣꯐꯥꯗꯨꯗ ꯐꯝꯃꯤ, ꯑꯗꯨꯒ, "ꯊꯣꯏꯕ, ꯅꯨꯄꯤ ꯃꯆꯥꯁꯤꯒꯤ ꯃꯌꯨꯝꯗ ꯄꯥꯎ ꯄꯤꯌꯨ, ꯑꯗꯨꯒ ꯏꯃꯥꯁꯤꯒ ꯎꯅꯕ ꯄꯥꯝꯃꯤ, ꯃꯣꯏꯒꯤ ꯑꯍꯜ ꯂꯃꯟꯒ꯫" ꯆꯤꯡꯂꯦꯝꯕꯗꯨ ꯈꯔꯗꯤ ꯉꯛꯆꯩ, ꯑꯗꯨꯕꯨ ꯇꯞꯅ, "ꯍꯣꯏ ꯃꯥꯁꯦ꯫ ꯐꯔꯦ ꯐꯔꯦ, ꯅꯪꯁꯨ ꯄꯣꯊꯥꯔꯨꯔꯣ꯫" ꯆꯤꯡꯂꯦꯝꯕꯗꯨ ꯃꯥꯒꯤ ꯀꯥꯗ ꯆꯪꯂꯛꯏ, ꯑꯗꯨꯒ ꯐꯃꯨꯡꯗꯨꯗ ꯇꯞꯅ ꯍꯤꯞꯊꯩ꯫ ꯇꯟꯖꯥ ꯑꯗꯨꯗ ꯁꯤꯟꯊꯥꯒꯤ ꯀꯣꯜ ꯇꯧꯔꯛꯏ꯫ ꯆꯤꯡꯂꯦꯝꯕꯁꯨ ꯇꯞꯅ ꯄꯥꯏꯈꯠꯂꯒ, "ꯍꯜꯂꯣ꯫" ꯁꯤꯟꯊꯥ ꯆꯤꯡꯂꯦꯝꯕꯒꯤ ꯃꯈꯣꯟꯗꯨꯗ ꯀꯩꯅꯣꯝꯃ ꯇꯧꯔꯦ ꯈꯟꯗꯨꯅ, "ꯌꯥꯝꯕꯣꯡ, ꯀꯩꯗꯧꯔꯒꯦ? ꯅꯁꯥ ꯉꯝꯗ꯭ꯔꯕꯣ?" ꯆꯤꯡꯂꯦꯝꯕꯅ ꯇꯞꯅ, "ꯀꯩꯁꯨ ꯇꯧꯗꯦꯗ꯫" ꯁꯤꯟꯊꯥ ꯅꯨꯡꯉꯥꯏꯇꯅ, "ꯌꯥꯝꯕꯣꯡ, ꯑꯩꯁꯦ ꯌꯥꯝꯕꯨꯡꯒꯤ ꯅꯐꯝꯗ ꯀꯔꯤꯁꯨ ꯑꯣꯏꯗꯕ꯭ꯔꯥ? ꯑꯩꯉꯣꯟꯗ ꯍꯧꯖꯤꯛ ꯐꯥꯎꯕ ꯃꯤꯅꯝꯕ ꯄꯥꯝꯂꯤꯕꯁꯦ ꯀꯔꯤꯒꯤꯅꯣ? ꯐꯔꯦ, ꯌꯥꯝꯕꯨꯡꯅ ꯍꯥꯏꯅꯤꯡꯗ꯭ꯔꯕꯗꯤ ꯑꯩ ꯍꯪꯂꯔꯣꯏ꯫" ꯆꯤꯡꯂꯦꯝꯕꯗꯨ ꯅꯣꯝꯃꯤ ꯅꯣꯝꯃꯤ ꯇꯧꯔꯒ, "ꯍꯩꯃꯥ, ꯑꯁꯤꯒꯤ ꯑꯃꯨꯛ ꯄꯩꯔꯤꯁꯦ꯫ ꯍꯣ ꯀꯞꯆꯦꯠꯄꯤ, ꯌꯥꯝꯕꯨꯡ ꯅꯉꯣꯟꯗ ꯋꯥ ꯂꯣꯠꯀꯦ ꯈꯟꯕ ꯅꯠꯇꯤꯌꯦ꯫ ꯅꯪꯅ ꯑꯃꯨꯛ ꯑꯩꯕꯨ ꯂꯥꯟꯅ ꯂꯧꯈꯤꯅꯤ ꯈꯟꯕꯒꯤꯅꯦ꯫" "ꯌꯥꯝꯕꯣꯡ, ꯑꯩ ꯀꯩꯁꯨ ꯍꯥꯏꯔꯣꯏ, ꯀꯩꯒꯤ ꯂꯥꯟꯅ ꯂꯧꯗꯣꯏꯅꯣꯕ? ꯍꯥꯏꯔꯣꯕ, ꯀꯩꯗꯧꯔꯒꯦ ꯉꯁꯤ?" ꯆꯤꯡꯂꯦꯝꯕꯗꯨ ꯁꯣꯔ ꯁꯥꯡꯅ ꯍꯣꯟꯇꯣꯛꯑꯒ, "ꯉꯁꯥꯏꯗꯣ ꯑꯩꯅ ꯗ꯭ꯌꯨꯇꯤ ꯂꯣꯏꯔꯒ ꯍꯜꯂꯛꯄꯗ," ꯑꯁꯤ ꯍꯥꯏꯔꯒ ꯊꯣꯛꯈꯤꯕ ꯊꯧꯗꯣꯛ ꯂꯣꯏꯅ ꯇꯝꯃꯤ꯫ "ꯃꯁꯤꯅꯦ, ꯑꯩꯁꯨ ꯃꯤꯑꯣꯏꯕ ꯑꯃꯒꯤ ꯃꯤꯅꯨꯡꯁꯤꯗ ꯃꯥꯕꯨ ꯌꯨꯝ ꯑꯁꯤꯗ ꯄꯨꯔꯛꯄꯅꯦ꯫ ꯑꯗꯨꯒ ꯅꯪ ꯑꯩꯉꯣꯟꯗ ꯂꯥꯟꯅꯗꯤ ꯈꯟꯒꯅꯨꯀꯣ꯫" ꯁꯤꯟꯊꯥ ꯅꯣꯛꯐꯦꯠ ꯇꯧꯔꯒ, "ꯌꯥꯝꯕꯨꯡ, ꯌꯥꯝꯕꯨꯡ, ꯅꯪꯒꯤ ꯊꯃꯣꯏꯁꯦ ꯑꯩ ꯇꯁꯦꯡꯅ ꯀꯜꯂꯛꯆꯩ꯫ ꯃꯤꯅꯨꯡꯁꯤ ꯆꯥꯎꯕ ꯑꯩꯒꯤ ꯌꯥꯝꯕꯨꯡꯕꯨꯅꯦ ꯑꯩꯅ ꯀꯩꯒꯤ ꯂꯥꯟꯅ ꯈꯟꯗꯣꯏꯅꯣ ꯌꯥꯝꯕꯨꯡ?" ꯆꯤꯡꯂꯦꯝꯕꯁꯨ ꯅꯣꯛꯐꯦꯠ ꯇꯧꯖꯩ꯫ "ꯑꯗꯨꯅꯦ, ꯋꯥꯈꯜꯁꯨ ꯐꯠꯇꯅ ꯈꯟꯅꯨꯀꯣ꯫" "ꯍꯣ, ꯈꯟꯖꯔꯣꯏꯌꯦ꯫ ꯑꯗꯣ ꯌꯥꯝꯕꯨꯡ, ꯑꯩꯁꯨ ꯃꯥꯒ ꯁꯛ ꯈꯪꯅꯕ ꯌꯥꯒꯗ꯭ꯔꯥ?" "ꯌꯥꯕꯨꯗꯤ ꯌꯥꯏꯌꯦ꯫ ꯑꯗꯣ꯫" "ꯑꯗꯣ ꯀꯩꯗꯧꯔꯒꯦ ꯌꯥꯝꯕꯨꯡ?" "ꯀꯩꯝ ꯇꯧꯗꯦꯗ꯫ ꯑꯗꯣ ꯊꯦꯡꯉꯦ, ꯇꯨꯝꯂꯁꯦ ꯄꯨꯡꯁꯦ꯫" "ꯍꯣꯏ ꯌꯥꯝꯕꯨꯡ, ꯑꯩꯁꯨ ꯐꯣꯟ ꯊꯝꯃꯒꯦ, ꯍꯌꯦꯡ ꯑꯃꯨꯛ ꯁꯥꯟꯅꯔꯁꯦ꯫" ꯑꯁꯨꯝꯅ ꯀꯣꯜ ꯊꯝꯈ꯭ꯔꯦ꯫ ꯆꯤꯡꯂꯦꯝꯕꯗꯨ ꯀꯣꯜ ꯊꯝꯈꯤꯕꯒ ꯋꯥꯈꯜ ꯃꯌꯥꯝ ꯑꯃ ꯈꯜꯂꯤ꯫ ꯁꯤꯟꯊꯥꯒ ꯌꯥꯏꯐꯕꯤꯒ ꯁꯛ ꯈꯪꯅꯍꯜꯂꯕꯁꯨ, ꯌꯥꯏꯐꯕꯤꯅ ꯃꯉꯣꯟꯗ ꯇꯧꯔꯛꯀꯗꯕ, ꯎꯠꯀꯗꯕ ꯃꯑꯣꯡ ꯑꯗꯨ ꯁꯤꯟꯊꯥꯅ ꯂꯥꯟꯅ ꯈꯟꯈꯤꯗ꯭ꯔꯅ ꯑꯁꯨꯝꯅ ꯈꯜꯂꯤ꯫ ꯆꯤꯡꯂꯦꯝꯕꯁꯨ ꯌꯥꯏꯐꯕꯤꯒꯤ ꯈꯟꯕꯗ ꯌꯥꯝꯅ ꯅꯨꯡꯉꯥꯏꯔꯝꯗꯦ꯫ ꯂꯝꯁꯨ ꯈꯪꯍꯧꯗ꯭ꯔꯦ, ꯀꯃꯥꯏꯅ ꯍꯪꯂꯨꯅꯤ ꯌꯥꯏꯐꯕꯤꯗ? ꯉꯥꯏꯍꯥꯛ ꯋꯥꯈꯜ ꯈꯜꯂꯝꯃꯒ ꯑꯗꯨꯃꯛ ꯇꯨꯝꯊꯈ꯭ꯔꯦ꯫ "ꯃꯥꯕꯨ ꯐꯨꯕꯤꯒꯅꯨ, ꯃꯥꯕꯨ ꯐꯨꯕꯤꯒꯅꯨ꯫ ꯗꯗꯥ, ꯍꯧꯒꯠꯂꯣꯕꯁꯦ, ꯍꯧꯒꯠꯂꯣ, ꯅꯣꯏ ꯃꯉꯣꯟꯗ ꯐꯨꯕꯤꯒꯅꯨ꯫" ꯌꯥꯏꯐꯕꯤꯗꯨ ꯃꯁꯥ ꯄꯨꯝꯕ ꯍꯨꯃꯥꯡꯅ ꯄꯨꯡꯂꯨꯞ ꯂꯨꯞꯄꯒ ꯃꯁꯥ ꯑꯗꯨ ꯐꯦꯔꯦ ꯐꯦꯔꯦ ꯍꯥꯏꯔꯛꯏ꯫ ꯂꯩꯁꯅꯥ ꯇꯨꯝꯂꯝꯕꯗꯩ ꯃꯤꯀꯞ ꯊꯣꯛꯂꯛꯏ꯫ ꯌꯥꯏꯐꯕꯤꯒꯤ ꯑꯣꯏꯔꯝꯂꯤꯕ ꯐꯤꯕꯝꯗꯨꯗ ꯄꯥꯈꯠꯅ ꯆꯦꯟꯁꯤꯜꯂꯤ꯫ ꯑꯗꯨꯒ ꯌꯥꯏꯐꯕꯤꯒꯤ ꯃꯁꯥ ꯑꯗꯨ ꯅꯣꯝꯂꯒ, "ꯏꯆꯦ, ꯏꯆꯦ, ꯇꯥꯕ꯭ꯔꯣ? ꯆꯦꯁꯦ, ꯀꯩꯗꯧꯔꯒꯦ?" ꯌꯥꯏꯐꯕꯤꯗꯨ ꯃꯃꯤꯠ ꯑꯗꯨ ꯐꯠ ꯄꯥꯡꯂꯒ ꯂꯩꯁꯅꯥꯗ ꯌꯦꯡꯂꯒ ꯁꯣꯔ ꯊꯕꯦ ꯊꯕꯦ ꯍꯣꯜꯂꯒ ꯌꯥꯝꯅ ꯀꯤꯅ, "ꯅꯪ ꯀꯅꯥꯅꯣ? ꯑꯩꯒꯤ ꯅꯥꯛꯇ ꯆꯪꯁꯤꯜꯂꯛꯀꯅꯨ꯫ ꯅꯪ ꯀꯅꯥꯅꯣ? ꯑꯩꯕꯨ ꯊꯥꯗꯣꯛꯄꯤꯌꯨ꯫ ꯑꯩ..." "ꯆꯦ, ꯑꯩꯅꯦꯕ꯫ ꯁꯦ, ꯀꯩꯝ ꯇꯧꯔꯣꯏꯌꯦ꯫ ꯑꯩꯅꯦ, ꯂꯩꯁꯅꯥꯅꯦ꯫" ꯌꯥꯏꯐꯕꯤ ꯃꯁꯥ ꯑꯗꯨ ꯁꯨꯞꯆꯤꯜꯂꯒ ꯐꯃꯨꯡ ꯑꯗꯨꯒꯤ ꯀꯥꯆꯤꯟꯗ ꯂꯩꯕꯅꯤ꯫ ꯂꯩꯁꯅꯥꯗ ꯃꯨꯟꯅ ꯌꯦꯡꯂꯒ, "ꯅꯪ, ꯑꯩ ꯅꯪ ꯈꯪꯗꯦ꯫" ꯂꯩꯁꯅꯥꯅ ꯇꯞꯅ ꯌꯥꯏꯐꯕꯤꯒꯤ ꯃꯃꯥꯏꯗ ꯀꯥꯔꯛꯂꯤꯕ ꯍꯨꯃꯥꯡ ꯑꯗꯨ ꯇꯩꯊꯣꯛꯄꯤꯗꯨꯅ, "ꯏꯆꯦ, ꯑꯩꯅꯦꯕ꯫ ꯁꯦ, ꯄꯣꯊꯥꯔꯣꯁꯦ꯫ ꯃꯪꯗ ꯐꯠꯇꯕ ꯎꯕ ꯃꯥꯜꯂꯦ꯫" ꯌꯥꯏꯐꯕꯤ ꯈꯔ ꯇꯞꯊꯔꯒ, "ꯍꯥ? ꯑꯁ, ꯃꯪꯂꯣ ꯍꯧꯖꯤꯛꯀꯤꯗꯣ? ꯌꯥꯝ ꯀꯤꯌꯦ ꯑꯩ꯫" "ꯀꯩꯝ ꯇꯧꯔꯣꯏ ꯏꯆꯦ, ꯑꯩ ꯂꯩꯁꯤꯗꯤ꯫ ꯃꯪꯗ ꯀꯩ ꯎꯔꯝꯃꯤꯅꯣꯕ?" ꯌꯥꯏꯐꯕꯤ ꯃꯃꯥꯏ ꯑꯗꯨ ꯅꯥꯟꯊꯣꯛꯏ, ꯑꯗꯨꯒ ꯃꯃꯤꯠꯀ ꯂꯥꯎꯊꯣꯛꯑꯒ, "ꯑꯗꯨꯕꯨꯔꯣ, ꯅꯨꯄꯥ ꯑꯃꯅꯦ, ꯗꯗꯥꯒ ꯃꯁꯛ ꯆꯞ ꯃꯥꯟꯅꯕ ꯑꯃꯗꯅꯦ, ꯃꯣꯏ ꯃꯌꯥꯝ ꯆꯪꯗꯅ ꯐꯨꯕꯤꯔꯤꯕ꯫ ꯑꯗꯨꯒ ꯅꯨꯄꯤ ꯑꯗꯨꯅꯅꯦ, ꯃꯥꯕꯨ ꯐꯨꯕꯤꯅꯨ, ꯐꯨꯕꯤꯅꯨ ꯍꯥꯏꯅ ꯂꯥꯎꯔꯤꯕ꯫" ꯂꯩꯁꯅꯥꯗꯨ ꯌꯥꯏꯐꯕꯤꯗ ꯅꯨꯡꯁꯤꯅ ꯌꯦꯡꯂꯒ, "ꯑꯁ, ꯏꯆꯦ, ꯑꯗꯨ ꯑꯣꯏꯔꯦ꯫ ꯁꯦ, ꯀꯩꯝ ꯈꯜꯂꯨꯅꯨꯁꯦ꯫ ꯄꯣꯊꯥꯔꯁꯦ꯫ ꯍꯌꯦꯡꯗꯤ ꯀꯣꯏꯕ ꯆꯠꯇꯣꯏꯅꯦ꯫" ꯌꯥꯏꯐꯕꯤ ꯍꯔꯥꯎꯅ, "ꯑꯌꯥ, ꯑꯁꯦꯡꯕꯔꯣ?" "ꯃꯥꯅꯦ꯫ ꯏꯆꯦ, ꯑꯗꯣ ꯇꯨꯝꯂꯁꯦ꯫" ꯌꯥꯏꯐꯕꯤꯁꯨ ꯍꯣꯏ ꯍꯥꯏꯔꯒ ꯍꯤꯞꯊꯈ꯭ꯔꯦ꯫ ꯉꯥꯏꯍꯥꯛꯀꯤ ꯃꯇꯨꯡ ꯌꯥꯏꯐꯕꯤ ꯏꯁꯤ ꯁꯤꯅ ꯇꯨꯝꯊꯈ꯭ꯔꯦ꯫ ꯑꯗꯨꯕꯨ ꯂꯩꯁꯅꯥꯗꯤ ꯇꯨꯝꯕ ꯌꯥꯔꯝꯗꯦ꯫ ꯌꯥꯏꯐꯕꯤꯒꯤ ꯋꯥꯔꯤ ꯈꯪꯅꯤꯡꯕ ꯑꯃ ꯃꯁꯥꯗ ꯐꯥꯎꯔꯛꯏ꯫ ꯂꯩꯁꯅꯥꯗꯨ ꯇꯨꯝꯕ ꯌꯥꯗ꯭ꯔꯗꯨꯅ ꯄꯨꯡ ꯀꯌꯥ ꯇꯥꯔꯒꯦ ꯈꯟꯅ ꯐꯣꯟ ꯑꯗꯨꯗ ꯌꯦꯡꯂꯛꯏ꯫ ꯄꯨꯡ 11:30 ꯍꯦꯜꯂꯝꯃꯤ꯫ ꯂꯩꯁꯅꯥꯗꯨ ꯁꯨꯝ ꯃꯦꯁꯦꯖ ꯂꯩꯔꯤꯗꯨ ꯃꯊꯪ ꯃꯊꯪ ꯄꯥꯏ꯫ ꯕꯤꯀꯤꯒꯤ ꯃꯦꯁꯦꯖ ꯂꯩꯔꯝꯕ ꯑꯗꯨꯗ ꯕꯤꯀꯤꯒꯤ ꯔꯤꯄ꯭ꯂꯥꯏ ꯄꯤ꯫ ꯕꯤꯀꯤꯁꯨ ꯂꯩꯁꯅꯥꯅ ꯃꯦꯁꯦꯖ ꯍꯜꯂꯛꯇꯕꯩ ꯋꯥꯈꯜ ꯅꯨꯡꯉꯥꯏꯇꯅ ꯂꯩꯕꯅ ꯇꯨꯝꯕ ꯌꯥꯗꯕꯩ ꯐꯣꯟ ꯄꯥꯏꯔꯝꯕꯅꯤ꯫ ꯂꯩꯁꯅꯥꯒꯤ ꯃꯦꯁꯦꯖ ꯂꯥꯛꯄꯗ ꯍꯔꯥꯎꯅ ꯔꯤꯄ꯭ꯂꯥꯏ ꯍꯜꯂꯛꯏ꯫ ꯕꯤꯀꯤꯅ, "ꯑꯁ, ꯑꯣꯟꯂꯥꯏꯟꯒ ꯌꯥꯝ ꯂꯩꯀꯣ꯫ ꯑꯁꯨꯛ ꯊꯦꯡꯂꯁꯤꯐꯥꯎ ꯀꯩꯒꯤ ꯇꯨꯝꯗ꯭ꯔꯤꯅꯣꯕ?" ꯂꯩꯁꯅꯥꯅ, "ꯕꯤꯀꯤ, ꯍꯌꯦꯡ ꯍꯥꯏꯔꯒꯦ꯫ ꯑꯗꯣ ꯑꯩ ꯇꯨꯝꯃꯒꯦꯀꯣ, ꯍꯌꯦꯡ ꯀꯣꯂꯦꯖꯇ ꯊꯦꯡꯅꯔꯁꯦ꯫" ꯕꯤꯀꯤ ꯈꯤꯇꯪꯗꯤ ꯅꯨꯡꯉꯥꯏꯇꯦ, ꯑꯗꯨꯕꯨ ꯇꯞꯅ, "ꯍꯣꯏ, ꯑꯗꯨꯗꯤ ꯒꯨꯗ ꯅꯥꯏꯠ꯫" "ꯅꯥꯏꯠ꯫"